ꯃꯌꯥꯝ, ꯉꯁꯤ ꯑꯩꯒꯤ ꯁꯟꯗꯦꯒꯤ ꯗ꯭ꯌꯨꯇꯤ ꯍꯥꯏꯗꯤ ꯁꯤꯒꯤ ꯚꯨꯒꯨꯇꯤ ꯃꯌꯥꯝꯁꯦ, ꯆꯤꯔꯦꯇꯥ ꯀꯧꯕꯗꯣ, ꯑꯈꯥꯕꯗꯣ, ꯍꯤꯗꯥꯛꯅꯤ ꯍꯥꯏꯗꯣ, ꯃꯦꯗꯤꯁꯤꯅꯦꯜ ꯄ꯭ꯂꯥꯟꯠ ꯍꯥꯏꯗꯣ, ꯑꯁꯤ ꯀꯪꯍꯜꯂꯦ꯫ ꯑꯁꯤꯁꯦ ꯀꯩꯅꯣ ꯇꯧꯗꯣꯏꯕ, ꯁꯤ ꯕꯦꯒꯁꯤꯒ ꯍꯥꯞꯆꯤꯟꯗꯣꯏꯕ, ꯃꯅꯥꯁꯤꯡꯁꯦ ꯂꯧꯊꯣꯛꯑꯒ, ꯍꯥꯏꯗꯤ ꯈꯤꯛꯑꯒ, ꯃꯅꯥꯁꯤꯡꯁꯦ ꯁꯨꯃꯥꯏꯅ ꯍꯦꯛꯑꯒ ꯁꯤ ꯃꯅꯨꯡꯗ ꯍꯥꯞꯆꯤꯟꯗꯣꯏꯅꯤ꯫ ꯁꯤꯅꯤ ꯉꯁꯤ ꯑꯩꯒꯤ ꯗ꯭ꯌꯨꯇꯤ꯫ ꯆꯤꯔꯣꯇꯥ ꯀꯧꯔꯤ ꯁꯤꯁꯦ, ꯚꯨꯒꯨꯇꯤ ꯀꯧꯔꯤ꯫ ꯁꯤꯁꯦ ꯃꯔꯨꯁꯦ, ꯑꯁꯤꯒꯤ ꯃꯔꯨꯁꯤꯅꯤ ꯇꯥꯔ ꯇꯥꯔꯒ ꯖꯪꯒꯜ ꯅꯨꯡꯉꯥꯏ ꯃꯌꯥꯝ ꯑꯃ ꯍꯧꯔꯤꯗꯣ꯫ ꯑꯩꯈꯣꯏ ꯆꯍꯤ ꯈꯨꯗꯤꯡꯒꯤ ꯁꯤ ꯌꯥꯝꯅ ꯀꯩꯅꯣ ꯑꯣꯏꯌꯦꯕ, ꯑꯩꯈꯣꯏꯗ ꯂꯣꯏ ꯐꯪꯉꯤ꯫ ꯐꯔꯦꯁꯦ, ꯊꯝꯃꯒꯦ꯫ ꯃꯌꯥꯝꯗ ꯑꯩ ꯁꯤꯌꯔ ꯇꯧꯅꯤꯡꯅ ꯇꯧꯔꯤꯅꯤ꯫ ꯁꯤ ꯉꯥꯛꯇꯪ ꯂꯥꯛꯑꯕꯅꯤꯅ ꯑꯝꯇ ꯅꯝꯗꯗꯤ ꯅꯨꯡꯉꯥꯏꯇꯦ꯫ ꯁꯦ ꯕ꯭ꯂꯥꯎꯁꯀꯤ ꯉꯥꯛꯇꯅꯤꯁꯦ ꯍꯧꯖꯤꯛꯅ ꯇꯧꯅꯔꯤꯁꯦ꯫ ꯁꯦ ꯃꯤ ꯈꯨꯆꯤꯟꯁꯦ ꯌꯦꯡꯉꯨꯁꯦ, ꯑꯩ ꯆꯠꯆꯔꯒꯦ꯫ ꯍꯦꯜꯂꯣ ꯃꯌꯥꯝ, ꯑꯩꯁꯦ ꯑꯣꯝꯀꯦꯁꯔꯤ ꯕꯨꯇꯤꯛꯇ ꯊꯕꯛ ꯑꯃꯒꯤ ꯂꯥꯛꯑꯝꯕꯅꯤ, ꯑꯗꯣ ꯆꯪꯉꯛꯏꯕ ꯑꯩꯅ꯫ ꯑꯗꯣ ꯁꯤꯒꯤ ꯃꯅꯥꯛꯇꯅꯦ ꯑꯩꯅ ꯍꯧꯖꯤꯛꯀꯤ, ꯀꯩ ꯍꯥꯏꯇꯥꯔꯦ, ꯑꯩꯈꯣꯏ ꯃꯤꯇꯩꯒꯤ ꯔꯥꯏꯁ ꯍꯣꯇꯦꯜ ꯂꯩ ꯍꯥꯏꯗꯣ, ꯁꯤꯒꯤ ꯁꯣꯝꯗ ꯌꯦꯡꯍꯟꯒꯦꯁꯦ꯫ ꯁꯦ ꯆꯪꯅ ꯑꯗꯨꯝ ꯀꯩꯅꯣ, ꯁꯪꯒꯥꯏ ꯔꯥꯏꯁ ꯍꯣꯇꯦꯜꯗꯣ꯫ ꯁꯤꯅꯤ ꯃꯌꯥꯝ꯫ ꯉꯁꯤꯗꯤ ꯈꯔ ꯈꯔ ꯏꯪꯉꯦ ꯃꯌꯥꯝ꯫ ꯏꯪꯊꯝꯊꯥ ꯌꯧꯔꯦ꯫ ꯈꯔ ꯅꯨꯡꯉꯥꯏ꯫ ꯁ꯭ꯋꯦꯇꯔ ꯂꯤꯠꯄꯗꯤ ꯀꯟꯗꯦ꯫ ꯁꯨꯝ ꯅꯣꯕꯦꯝꯕꯔ, ꯍꯧꯖꯤꯛꯇꯤ ꯏꯪꯕ ꯍꯧꯔꯦ꯫ ꯗꯤꯁꯦꯝꯕꯔꯗ ꯑꯃꯨꯛ ꯌꯥꯝ ꯏꯪꯉꯅꯤ꯫ ꯖꯅꯋꯥꯔꯤ ꯐꯥꯎ ꯏꯪꯒꯅꯤ꯫ ꯑꯗꯨꯒ ꯁꯨꯝ ꯏꯪꯕ ꯂꯥꯛꯑꯔꯣꯏ꯫ ꯃꯤꯊꯥꯄꯥꯟ ꯁꯥꯕ ꯌꯦꯡꯁꯤꯀꯣ ꯃꯌꯥꯝ꯫ ꯁꯤ ꯃꯥ ꯄꯥꯟꯅꯗ ꯀꯔꯤ ꯀꯔꯤ ꯇꯩꯈ꯭ꯔꯦ, ꯑꯗꯨꯗꯨꯒ ꯁꯨꯄꯥꯔꯤ, ꯀꯩ ꯃꯥꯒꯤ ꯃꯆꯜ ꯃꯌꯥꯝꯗꯣ꯫ कितना मसाला देता है इसमें? हाँ? अभी आप देखते रहो कैसे बोलेगा। ꯖꯨꯕꯤꯒꯁꯨ ꯍꯥꯞꯄꯦ, ꯑꯃꯃꯝꯗ ꯍꯦꯜꯂꯤꯅꯦ ꯖꯨꯕꯤꯁꯦ꯫ ꯁꯦ ꯑꯃꯗ ꯂꯨꯄꯥ 20 ꯍꯥꯏ, ꯂꯨꯄꯥ 20, 20, ꯑꯅꯤꯗꯅ 40 ꯍꯥꯏꯗꯣ ꯇꯥꯔꯦ꯫ ꯁꯤꯁꯦ ꯑꯩꯈꯣꯏ ꯁꯣꯝꯒꯤ ꯂꯣꯀꯦꯜ ꯃꯤꯅ ꯍꯩꯇꯦ ꯍꯥꯏꯕ, ꯁꯤꯁꯨ ꯑꯩ ꯁꯦꯝꯕꯁꯦ ꯃꯄꯥꯟꯂꯣꯝꯒꯤ ꯃꯤꯅꯤ ꯁꯤꯁꯦ꯫ ꯅꯣꯔꯠ ꯏꯟꯗꯤꯌꯟ ꯃꯤꯁꯤꯡꯁꯤꯅ ꯍꯩꯔꯤꯅꯤ, ꯍꯥꯏꯗꯤ ꯍꯥꯏꯗꯤ ꯑꯁꯥꯝꯒꯤ ꯃꯄꯥꯟꯒꯤ ꯃꯤꯇꯅꯤ ꯁꯤꯒꯨꯝꯕꯁꯦ ꯍꯩꯔꯤꯁꯦ ꯁꯦꯝꯕ꯫ ꯁꯤꯗꯤ ꯃꯁꯥꯂꯥ ꯉꯥꯛꯇꯅꯤ꯫ दोपहर में आते क्या? ꯎꯔꯗꯤ ꯌꯥꯝ ꯍꯥꯎꯒꯗꯕ ꯃꯥꯜꯂꯤ꯫ ꯂꯥꯏꯒꯤꯔꯥ? ꯄꯦꯀꯤꯡ꯫ ꯅꯪ ꯄꯣꯀꯦꯠꯇ ꯍꯥꯞꯈ꯭ꯔꯣ ꯑꯗꯨꯒ꯫ ꯁꯤ ꯄꯣꯀꯦꯠꯇ ꯍꯥꯞꯆꯤꯜꯂꯣ꯫ 40ꯅꯤ꯫ Thank you. ꯁꯤꯁꯦ ꯃꯌꯥꯝ ꯑꯩ ꯆꯥꯅ ꯌꯦꯡꯒꯦꯕ꯫ ꯃꯤꯊꯥꯄꯥꯟ ꯍꯥꯏꯁꯦ꯫ ꯍꯦꯜꯂꯣ ꯃꯌꯥꯝ, ꯑꯩꯒꯤꯅꯦ ꯆꯥꯒꯤ, ꯏꯪꯊꯝꯊꯥꯒꯤ ꯆꯥꯒꯤꯅꯦ ꯏꯟꯒ꯭ꯔꯦꯗꯤꯌꯦꯟꯁ ꯍꯥꯏꯇꯥꯔꯦ꯫ ꯇꯦꯖꯄꯇꯥꯅꯦ, ꯂꯣꯡꯅꯦ, ꯁꯤꯡꯅꯦ, ꯏꯂꯥꯏꯆꯤꯅꯦ, ꯗꯥꯜꯆꯤꯅꯤꯅꯦ, ꯑꯁꯤ ꯃꯌꯥꯝꯁꯦ ꯑꯩꯅ ꯀꯩꯅꯣ, ꯄꯥꯎꯗꯔ ꯁꯦꯝꯃꯒ ꯑꯩ ꯆꯥ ꯂꯣꯟꯗꯣꯏꯅꯤ꯫ ꯁꯦ ꯁꯪꯒꯣꯝꯒꯤ ꯆꯥꯏ꯫ ꯁꯤꯁꯦ ꯃꯁꯥꯂꯥ ꯆꯥꯏꯒꯤ, ꯃꯁꯥꯂꯥ ꯆꯥꯏ ꯑꯩ ꯊꯛꯀꯅꯤ ꯉꯁꯤ꯫ ꯑꯗꯨꯒ ꯌꯦꯡꯃꯤꯟꯅꯁꯤ ꯃꯌꯥꯝ꯫ ꯁꯤꯁꯤ ꯑꯩ ꯍꯥꯞꯄꯤ ꯆꯥ ꯂꯣꯟꯕꯗ꯫ ꯃꯣꯔꯅꯤꯡ ꯋꯥꯀꯤꯡ ꯆꯠꯂꯨꯕꯒꯤ ꯀꯃꯥꯏꯅꯤ ꯁꯦ ꯃꯌꯥꯝ꯫ ꯂꯝꯕꯤꯗꯒꯤ ꯎ ꯃꯈꯣꯡꯗ ꯇꯥꯔꯝꯕꯗꯣ ꯃꯌꯥꯝꯁꯨ ꯈꯨꯜꯂꯤ, ꯑꯩꯁꯨ ꯈꯨꯟꯅ ꯄꯨ ꯂꯥꯛꯑꯦ꯫ ꯁꯤꯁꯤꯗꯤ ꯍꯤꯗꯥꯛ ꯀꯥꯟꯅꯕ ꯑꯐꯕ ꯄꯣꯠꯅꯤ꯫ ꯃꯅꯥꯍꯤ ꯀꯧꯔꯤꯁꯦ ꯃꯤꯇꯩꯗ, ꯍꯤꯂꯤꯈꯥ ꯍꯥꯏꯅ ꯀꯧꯔꯤ ꯁꯤꯁꯦ ꯑꯩꯈꯣꯏ ꯂꯣꯀꯦꯜ ꯂꯦꯡꯒ꯭ꯋꯦꯖꯇ, ꯑꯁꯥꯃꯤꯁꯇ ꯑꯩꯈꯣꯏ ꯍꯤꯂꯤꯈꯥ ꯍꯥꯏ ꯁꯤꯁꯦ꯫ ꯁꯤꯅꯤꯁꯦ ꯌꯦꯡꯉꯨ, ꯇꯦꯁꯇꯤ ꯌꯥꯝ ꯈꯥꯕ ꯐꯛꯄ ꯑꯗꯨꯃꯥꯏꯅ ꯑꯣꯏꯕꯅꯤ ꯁꯤꯒꯤ ꯃꯅꯥꯍꯤ꯫ ꯁꯤꯅꯤ ꯃꯣꯔꯅꯤꯡ ꯋꯥꯛꯀꯤ ꯆꯠꯄꯒꯤ ꯀꯥꯟꯅꯕ ꯍꯥꯏꯗꯣ, ꯁꯤ ꯑꯃ ꯐꯪꯉꯦ꯫ ꯅꯪ ꯑꯣꯏꯅ ꯑꯩꯈꯣꯏ ꯗꯨꯀꯥꯟ ꯑꯩ ꯊꯥꯈ꯭ꯔꯦꯅꯦ꯫ ꯂꯧꯕꯤꯒꯗꯕꯅꯤ, ꯀꯩꯅꯣ ꯃꯌꯥꯝ ꯂꯩ꯫ ꯑꯖꯥꯡꯕ ꯃꯇꯝꯗ ꯄꯥꯏꯁꯤꯜꯂꯛꯑꯣ꯫ ꯅꯠꯇ꯭ꯔꯗꯤ ꯈꯣꯡꯒ꯭ꯔꯥꯎ ꯕꯣꯜ ꯁꯥꯟꯅꯐꯝꯗ ꯄꯨꯗꯣꯔꯤ꯫ ꯃꯔꯤ ꯄꯨꯖꯝꯒꯗꯕꯅꯤ꯫ ꯑꯗꯨ ꯃꯣꯏ ꯀꯅꯥ ꯀꯅꯥꯅ ꯑꯉꯥꯡꯁꯤꯡꯅꯦ ꯆꯠꯅꯗꯣꯔꯤ ꯌꯥꯝ꯫ ꯑꯩꯈꯣꯏ ꯕꯣꯜꯅꯤ꯫ ꯕꯣꯜ ꯁꯥꯟꯅꯐꯝꯗ꯫ ꯍꯦꯜꯂꯣ ꯃꯌꯥꯝ, ꯑꯩꯒꯤ ꯇꯃꯥꯏꯇꯟꯁꯦ ꯌꯦꯡꯉꯨꯁꯦ, ꯐꯖꯗ꯭ꯔꯁꯦ? ꯌꯥꯝ ꯄꯥꯛꯇ꯭ꯔꯁꯦ? ꯌꯥꯝ ꯄꯥꯛꯊꯣꯛꯈ꯭ꯔꯦ꯫ ꯁꯟꯗꯦꯒꯤ ꯕ꯭ꯔꯦꯛꯐꯥꯁ ꯑꯣꯏꯗꯣꯏꯅꯤ ꯁꯤꯁꯦ, ꯁꯪꯒꯣꯝꯒ ꯁꯤꯒ꯫ ꯁꯤꯁꯦ ꯀꯔꯤꯅꯣ ꯈꯪꯕ꯭ꯔꯥ? ꯑꯁꯤ ꯑꯇꯥ ꯈꯤꯇꯪ ꯂꯩꯔꯝꯕꯒ ꯁꯨꯖꯤꯒ, ꯑꯗꯨꯒ ꯃꯇꯔꯒꯤ ꯕꯦꯁꯟꯗꯣ ꯈꯤꯇꯪ ꯂꯩꯕꯗ ꯂꯣꯏ ꯑꯍꯨꯝ ꯑꯃ ꯃꯤꯛꯁ ꯇꯧꯁꯜꯂꯒ ꯑꯩꯅ ꯁꯤꯗꯤ ꯀꯩꯗꯧꯅꯤ, ꯑꯃꯁꯨ ꯑꯃꯁꯨ ꯑꯣꯛꯑꯔꯣꯏ, ꯇꯟ ꯍꯧꯁꯨ ꯌꯥꯔꯔꯣꯏ, ꯑꯗꯨ ꯁꯔꯨꯛ ꯇꯃꯥꯏꯇꯟ ꯑꯣꯏꯅ ꯇꯧꯁꯜꯂꯦ ꯁꯤꯁꯦ꯫ ꯆꯥꯁꯨ ꯊꯥꯔꯤ ꯁꯣꯝꯗ, ꯁꯤ ꯀꯣꯄꯤꯔꯥꯏꯠ ꯆꯥꯒꯗ꯭ꯔꯥ ꯈꯪꯗꯦ꯫ ꯈꯤꯇꯪ ꯄꯤꯛꯍꯜꯂꯨꯕ꯫ ꯁꯤꯅꯤ ꯃꯌꯥꯝ꯫ ꯁꯤ ꯌꯦꯡꯉꯨꯁꯦ, ꯇꯃꯥꯏꯇꯟ ꯁꯤꯁꯦ ꯀꯩꯅꯣ, ꯑꯇꯥ ꯈꯤꯇꯪꯈꯛ ꯂꯩꯔꯝꯕꯒ ꯁꯨꯖꯤ ꯈꯔꯒ ꯃꯤꯛꯁ ꯇꯧꯔꯒ, ꯑꯗꯨꯒ ꯑꯩꯈꯣꯏ ꯀꯩꯅꯣ ꯃꯗꯨꯔꯖꯥꯟ ꯍꯧꯈꯤꯕꯒꯤ ꯕꯦꯁꯟꯗꯣ, ꯃꯇꯔꯒꯤꯗꯨ ꯑꯍꯨꯝꯗꯣ ꯃꯤꯛꯁ ꯇꯧꯔꯒ, ꯑꯗ ꯆꯤꯅꯤ ꯑꯉꯥꯡꯕ ꯈꯤꯇꯪꯈꯛ ꯍꯥꯞꯄꯤ, ꯌꯥꯝ ꯍꯥꯞꯇꯦ꯫ ꯑꯗꯣ ꯊꯨꯝ ꯈꯤꯇꯪꯈꯛ ꯍꯥꯞꯄꯒ ꯑꯁꯤ ꯇꯃꯥꯏꯇꯟꯁꯦ ꯍꯧꯕꯅꯤ꯫ ꯁꯤ ꯌꯦꯡꯉꯨꯁꯦ ꯃꯌꯥꯝ, ꯄ꯭ꯂꯦꯠ ꯑꯃ ꯄꯨꯔꯥ ꯐꯖꯔꯦ, ꯄꯨꯔꯥ ꯆꯞ ꯆꯥꯔꯦ ꯁꯤ ꯄ꯭ꯂꯦꯠꯁꯤꯃ꯫ ꯑꯁꯤ ꯃꯤꯗꯤꯌꯝ ꯁꯥꯏꯖ ꯍꯥꯏꯔꯦ꯫ ꯑꯁꯤꯅ ꯆꯥꯎꯕ, ꯑꯁꯤꯅ ꯌꯥꯝ ꯆꯥꯎꯕ ꯑꯣꯏꯔꯦ꯫ ꯈꯔ ꯃꯅꯥ ꯇꯠꯈꯔꯦ ꯁꯦ, ꯆꯤꯅꯤ ꯑꯉꯥꯡꯕ ꯌꯥꯎꯕꯩ ꯈꯤꯇꯪ ꯅꯞꯁꯜꯂꯤꯅꯤ꯫ ꯆꯤꯅꯤ ꯍꯩꯅꯗꯕ ꯃꯤ ꯑꯆꯝꯕ ꯆꯥꯕꯗꯤ ꯁꯨꯝ ꯄ꯭ꯂꯦꯟꯗ ꯁꯨꯝ ꯍꯧꯕ ꯌꯥꯅꯤ, ꯊꯨꯝ ꯈꯤꯇꯪ ꯊꯥꯛꯑꯒ꯫ ꯊꯥꯛꯇꯁꯨ ꯌꯥꯏ, ꯃꯁꯥꯒꯤ ꯀꯩꯅꯣꯅꯤ꯫ ꯁꯤꯒ ꯁꯪꯒꯣꯝꯒ ꯊꯛꯑꯅꯤ꯫ ꯍꯣꯏ, ꯁꯤꯅꯤ ꯑꯌꯨꯛꯀꯤ ꯉꯁꯤꯒꯤ ꯕ꯭ꯔꯦꯛꯐꯥꯁ꯫ ꯌꯦꯡꯉꯨ, ꯉꯥ ꯌꯥꯏꯁꯦ ꯌꯦꯡꯉꯨ, ꯑꯩꯈꯣꯏ ꯃꯤꯇꯩꯅ ꯊꯥꯏꯅ ꯁꯨꯃꯥꯏꯅ ꯉꯥ ꯌꯥꯏꯕꯗꯣ, ꯁꯤꯁꯤ ꯉꯥ ꯌꯥꯏ ꯃꯔꯤꯈꯛ ꯌꯥꯏꯔꯦ꯫ ꯐꯖꯗ꯭ꯔꯥ ꯌꯦꯡꯉꯨꯁꯤ ꯃꯌꯥꯝ꯫ ꯁꯤꯅ ꯌꯣꯡꯆꯥꯛ ꯑꯅꯧꯕ, ꯑꯅꯧꯕ ꯌꯣꯡꯆꯥꯛ ꯁꯤꯡꯖꯨ ꯆꯥꯅꯕꯒꯤꯅꯤ꯫ ꯑꯗꯨꯅꯤ ꯏꯈꯣꯏ ꯈꯣꯏꯔꯦꯅ ꯑꯗ ꯅꯧꯔꯤ ꯁꯤꯁꯦ꯫ ꯑꯗꯣ ꯗꯨꯀꯥꯟꯗ ꯌꯣꯜꯂꯤꯕ ꯁꯤꯁꯦ꯫